ꯇꯨꯕꯣꯏ ꯀꯨꯝꯊꯔꯛꯇꯨꯅ, "ꯄꯨꯄꯨ, ꯁꯤꯗ ꯅꯧꯅ ꯗꯥꯝ ꯑꯃ ꯁꯥꯕ ꯍꯧꯒꯅꯤꯅ ꯇꯧꯕ ꯃꯐꯝ ꯑꯗꯨ ꯑꯝꯇ ꯇꯥꯛꯄꯤꯌꯨꯕ꯫" ꯊꯣꯏꯕꯤ ꯇꯨꯃꯤꯟꯅ ꯂꯩꯈ꯭ꯔꯦ꯫ ꯖꯣꯏ ꯁꯥꯎꯅꯤꯡꯂꯕꯁꯨ ꯅꯨꯄꯥ ꯃꯆꯥꯒꯤ ꯃꯁꯛ ꯃꯇꯧ ꯐꯤꯕꯝ ꯃꯨꯔꯇꯤꯗꯨ ꯎꯕꯗ ꯉꯥꯡꯕ ꯉꯝꯖꯗꯦ꯫ ꯖꯣꯏꯅ, "ꯕꯨꯡꯉꯣ, ꯑꯗꯨꯗꯤ ꯈꯔ ꯋꯥꯠꯂꯤꯅꯦ꯫ ꯕꯨꯡꯉꯣ, ꯅꯪꯕꯨ ꯗꯥꯝꯗꯨꯒꯤ ꯀꯟꯇ꯭ꯔꯦꯛꯇꯔꯗꯨꯔꯥ?" "ꯃꯥꯅꯦ ꯄꯨꯄꯨ꯫ ꯑꯗꯨ ꯄꯨꯄꯨ, ꯃꯐꯝꯗꯨꯐꯥꯎ ꯆꯠꯃꯤꯟꯅꯕ ꯌꯥꯒꯗ꯭ꯔꯥ? ꯑꯩ ꯇꯁꯦꯡꯅ ꯈꯪꯖꯗ꯭ꯔꯦ, ꯑꯗꯨꯅꯅꯦ ꯃꯐꯝꯁꯤꯗ ꯂꯥꯛꯄ ꯉꯁꯤꯅꯁꯨ ꯑꯍꯥꯟꯕ ꯑꯣꯏꯕ꯫" ꯇꯁꯦꯡꯅ ꯇꯨꯕꯣꯏ ꯃꯅꯤꯄꯨꯔꯗ ꯆꯥꯎꯔꯛꯄ ꯃꯆꯥ ꯅꯠꯇꯦ꯫ ꯃꯄꯥ ꯏꯕꯨꯡꯉꯣꯅ ꯄꯤꯛꯂꯤꯉꯩꯗꯒꯤ ꯅꯤꯡꯊꯤꯅ ꯁꯦꯝꯂꯕ ꯃꯆꯥꯅꯤ꯫ ꯋꯥꯉꯥꯡ ꯁꯉꯥꯡꯗ ꯃꯄꯥꯟꯗ ꯆꯥꯎꯔꯛꯄ ꯑꯣꯏꯔꯕꯁꯨ ꯕꯦꯕꯥꯔ ꯂꯩꯅ ꯋꯥ ꯉꯥꯡꯉꯤ꯫ ꯍꯥꯏꯅꯩ, ꯃꯄꯥ ꯑꯐꯕ ꯃꯤꯅ ꯑꯐꯕ ꯃꯆꯥ ꯄꯣꯛꯏ, ꯐꯠꯇꯕ ꯃꯄꯥꯅ ꯐꯠꯇꯕ ꯃꯆꯥ ꯄꯣꯛꯏ꯫ ꯅꯨꯄꯥ ꯃꯆꯥꯁꯤꯒꯤ ꯃꯑꯣꯡꯁꯤꯗ ꯌꯦꯡꯂꯨꯔꯕꯗꯤ ꯆꯤꯡꯂꯦꯝꯕ, ꯂꯝꯆꯠ ꯁꯥꯖꯠ ꯐꯕ ꯃꯤꯒꯤ ꯃꯆꯥ ꯃꯥꯜꯂꯤ꯫ ꯖꯣꯏꯅ, "ꯏꯁꯨꯁꯅꯥ, ꯅꯪꯒ ꯕꯤꯗ꯭ꯌꯥꯒ ꯍꯦꯛ ꯆꯠꯃꯤꯟꯅꯧꯔꯣ꯫ ꯕꯨꯡꯉꯣ, ꯅꯆꯟꯁꯤꯗ ꯇꯥꯍꯜꯂꯨ꯫" ꯇꯨꯕꯣꯏ ꯏꯪꯅ ꯅꯣꯛꯄ ꯃꯤꯅꯣꯛ ꯑꯃ ꯅꯣꯛꯂꯒ ꯌꯥꯝ ꯅꯣꯡꯂꯨꯛꯅ, "ꯐꯅꯤ ꯄꯨꯄꯨ꯫" ꯊꯣꯏꯕꯤ ꯑꯃꯗꯤ ꯕꯤꯗ꯭ꯌꯥ ꯌꯦꯡꯅꯩ꯫ ꯕꯤꯗ꯭ꯌꯥ ꯈꯠꯂꯤ ꯈꯠꯂꯤ, "ꯍꯣꯏ ꯄꯨꯄꯨ, ꯇꯥꯎꯔꯒꯦ꯫" ꯔꯤꯇꯥ ꯇꯞꯅ, "ꯏꯁꯨꯁꯅꯥ, ꯆꯠꯂꯣ ꯆꯠꯂꯣ, ꯅꯪ ꯗꯗꯥ ꯍꯣꯏꯒꯤ ꯃꯐꯝꯗꯨꯐꯥꯎ ꯇꯥꯛꯄꯤꯔꯨꯔꯣ꯫" "ꯑꯕꯣꯛ, ꯑꯩꯗꯤ ꯃꯐꯝꯗꯨ ꯈꯪꯁꯨ ꯈꯪꯗꯅ꯫" "ꯏꯍꯦ, ꯕꯤꯗ꯭ꯌꯥ ꯈꯪꯂꯝꯒꯅꯤꯅꯦ, ꯃꯥꯒ ꯆꯠꯂꯨ꯫" ꯕꯤꯗ꯭ꯌꯥꯅ ꯑꯃꯨꯛ, "ꯑꯩꯗꯤ ꯈꯪꯉꯦ ꯑꯕꯣꯛ꯫" "ꯅꯕꯨꯡꯗ ꯑꯃꯨꯛꯇ ꯇꯥꯛꯄꯤꯔꯨꯁꯣ꯫" "ꯍꯣꯏ ꯑꯕꯣꯛ꯫" ꯊꯣꯏꯕꯤꯅ, "ꯑꯩꯗꯤ ꯂꯩ꯫ ꯑꯗꯨꯗꯤ ꯆꯠꯂꯁꯤꯔꯥ?" ꯊꯣꯏꯕꯤ ꯌꯥꯝꯅ ꯇꯜꯂꯕꯅꯤ, ꯑꯗꯨꯕꯨ ꯇꯟꯅ ꯇꯟꯅ ꯆꯠꯄ ꯇꯥꯔꯦ꯫ ꯒꯥꯔꯤꯒꯤ ꯊꯣꯡꯗꯣ ꯍꯥꯡꯒꯠꯇꯨꯅ ꯀꯥꯈꯠꯂꯤ꯫ ꯇꯨꯕꯣꯏꯁꯨ ꯗ꯭ꯔꯥꯏꯚꯔꯒꯤ ꯁꯥꯏꯠꯇ ꯀꯥꯗꯨꯅ ꯒꯥꯔꯤꯗꯨ ꯊꯧꯕ ꯍꯧꯔꯦ꯫ ꯇꯨꯕꯣꯏꯒꯤ ꯒꯥꯔꯤ ꯈꯨꯊꯧꯗꯨꯗ ꯊꯣꯏꯕꯤ ꯃꯃꯤꯠ ꯆꯣꯡꯊꯣꯔꯛꯀꯗꯧꯔꯦ꯫ ꯈꯠꯄ ꯂꯥꯡꯕ ꯄꯥꯝꯖꯕ ꯕꯤꯗ꯭ꯌꯥꯗꯤ ꯃꯇꯣꯟ ꯊꯣꯛꯏ꯫ ꯃꯇꯥꯡꯁꯤꯗ ꯄ꯭ꯔꯤꯌꯥ ꯈꯛꯇ ꯌꯥꯎꯔꯝꯂꯕꯗꯤ ꯍꯥꯏꯅ ꯈꯜꯂꯛꯏ꯫ ꯕꯤꯗ꯭ꯌꯥ ꯅꯣꯛꯃꯤ ꯅꯣꯛꯃꯤ ꯋꯥꯔꯤ ꯍꯧꯗꯣꯔꯛꯏ꯫ "ꯗꯗꯥ, ꯗꯗꯥꯁꯦ ꯗꯥꯝꯗ ꯑꯗꯨꯝ ꯌꯦꯡꯁꯤꯜꯂꯗꯣꯏꯔꯣ?" "ꯎꯝ, ꯑꯩꯅ ꯌꯦꯡꯁꯤꯜꯂꯅꯤ꯫" "ꯑꯗꯨꯗꯤ ꯁꯤꯗ ꯇꯣꯏꯅ ꯂꯥꯛꯑꯅꯤꯅꯦ?" "ꯎꯝ, ꯌꯥꯝ ꯇꯣꯏꯅ ꯂꯥꯛꯑꯅꯤ꯫" "ꯑꯁ, ꯌꯥꯝ ꯅꯨꯡꯉꯥꯏꯔꯤꯕꯣ ꯑꯗꯨꯗꯤ꯫ ꯑꯗꯣ ꯗꯗꯥꯒꯤ ꯈꯪꯅꯕ ꯂꯩꯕ꯭ꯔꯣ?" ꯋꯥꯍꯪꯗꯨꯗ ꯊꯣꯏꯕꯤꯗ ꯅꯠꯇꯅ ꯇꯨꯕꯣꯏ ꯐꯥꯎ ꯃꯃꯤꯠ ꯂꯥꯎꯊꯣꯔꯛꯏ꯫ ꯊꯣꯏꯕꯤ ꯇꯞꯂꯞꯅ ꯈꯨꯠꯆꯤꯟ ꯆꯤꯛꯂꯛꯏ꯫ ꯕꯤꯗ꯭ꯌꯥ ꯋꯥꯗꯨ ꯁꯣꯏꯔꯦ ꯈꯜꯂꯗꯨꯅ ꯂꯂ ꯇꯧꯅ ꯁꯦꯝꯗꯣꯛꯅꯕ ꯍꯥꯏꯔꯛꯏ꯫ "ꯅꯠꯇꯦ, ꯑꯩꯅ ꯍꯥꯏꯕꯗꯤ ꯁꯨꯝ ꯀꯅꯥ ꯀꯅꯥ ꯇꯤꯟꯅꯒꯦ ꯍꯥꯏꯕꯅꯤ꯫ ꯁꯨꯝ ꯂꯩꯗꯅ, ꯁꯨꯝ꯫" ꯇꯨꯕꯣꯏ ꯃꯔꯧ ꯂꯩꯅ ꯅꯣꯛꯐꯦꯠ ꯇꯧꯅ, "ꯂꯩ ꯀꯩꯅꯣ ꯃꯌꯥꯝ꯫" "ꯑꯗꯨꯗꯤ ꯑꯩꯈꯣꯏꯒꯤꯁꯨ ꯇꯤꯟꯅꯁꯤ꯫ ꯁꯨꯝ ꯂꯥꯟꯅ ꯈꯟꯅꯨꯀꯣ꯫" ꯊꯣꯏꯕꯤ ꯁꯨꯛꯇꯨꯅ ꯕꯤꯗ꯭ꯌꯥꯗ ꯌꯦꯡꯂꯛꯏ꯫ "ꯗꯗꯥ, ꯁꯣꯝꯗꯅꯦ, ꯌꯦꯠꯂꯣꯝꯒꯤꯁꯤꯗ꯫" "ꯁꯣꯝꯗꯅꯦ ꯍꯥꯏꯕ ꯅꯠꯇ꯭ꯔꯣ?" "ꯑꯧ, ꯇꯨ, ꯑꯥꯗ ꯁꯪ ꯑꯃ ꯎꯔꯤꯁꯦ, ꯑꯁꯤꯅꯤ ꯗꯗꯥ ꯍꯣꯏꯒꯤ ꯁꯪꯗꯣ꯫ ꯑꯗꯨꯒ ꯑꯁꯣꯝꯗ ꯑꯔꯪꯕ ꯑꯃ ꯎꯔꯤꯁꯦ, ꯑꯁꯤꯅ ꯉꯥ ꯌꯣꯛꯄ ꯄꯨꯈ꯭ꯔꯤ꯫" ꯕꯤꯗ꯭ꯌꯥꯅ ꯃꯊꯪ ꯃꯊꯪ ꯇꯥꯛꯂꯛꯏ꯫ ꯇꯨꯕꯣꯏꯅ, "ꯅꯣꯏ ꯑꯅꯤꯁꯦ ꯉꯁꯥꯏ ꯊꯦꯡꯅꯕꯗꯨ ꯅꯠꯇ꯭ꯔꯣ?" ꯕꯤꯗ꯭ꯌꯥꯅ, "ꯑꯧ, ꯃꯥꯅꯤ ꯗꯗꯥ꯫ ꯑꯗꯣ ꯑꯩꯈꯣꯏꯗꯤ ꯗꯗꯥꯗ ꯀ꯭ꯔꯁ ꯊꯝꯕ ꯃꯤ ꯉꯥꯛꯇꯅꯤ꯫" ꯊꯣꯏꯕꯤ ꯐꯠ ꯌꯦꯡꯂꯛꯏ꯫ ꯕꯤꯗ꯭ꯌꯥ ꯑꯃꯨꯛꯁꯨ ꯁꯣꯏꯔꯦ ꯈꯜꯂꯗꯨꯅ, "ꯍꯥꯏꯗꯤ, ꯁꯨꯝ ꯂꯩꯗꯅ꯫" "ꯍꯣꯏ, ꯍꯣꯏ꯫ ꯑꯗꯣ ꯑꯃꯗꯤ ꯋꯥ ꯉꯥꯡꯗꯦꯅ꯫ ꯃꯔꯣꯟ ꯊꯣꯛꯏꯕꯨꯗꯤ ꯈꯪꯕ, ꯉꯁꯥꯏ ꯉꯥꯡꯈꯤꯕ꯫ ꯑꯗꯨꯗ ꯍꯧꯖꯤꯛꯅ ꯃꯔꯣꯟ ꯊꯣꯛꯇꯕꯗꯧꯅ ꯂꯩꯔꯤꯁꯦ ꯀꯩꯒꯤꯅꯣ?" "ꯗꯗꯥ, ꯁꯥꯎꯅꯨ꯫ ꯃꯥꯗꯤ ꯃꯁꯥꯒꯤꯅꯤ꯫ ꯈꯪꯅꯗꯕ ꯃꯤꯗ ꯋꯥ ꯉꯥꯡꯗꯕꯅꯤ꯫" ꯇꯨꯕꯣꯏ ꯃꯣꯃꯣꯟ ꯅꯣꯛꯇꯨꯅ, "ꯑꯗꯨ ꯉꯁꯤꯗꯒꯤꯗꯤ ꯈꯪꯅꯔꯕꯅꯤꯅ ꯃꯊꯪ ꯊꯦꯡꯅꯕꯗꯗꯤ ꯉꯥꯡꯉꯨꯀꯣ꯫" ꯊꯣꯏꯕꯤ ꯋꯥ ꯀꯔꯤꯁꯨ ꯍꯥꯏꯔꯛꯇꯦ꯫ "ꯑꯗꯨ ꯌꯥꯝ ꯅꯨꯡꯉꯥꯏꯖꯔꯦ, ꯃꯐꯝꯁꯨ ꯈꯪꯂꯦ꯫ ꯑꯗꯨ ꯍꯣꯇꯦꯜꯗ ꯀꯩꯅꯣꯝ ꯆꯥꯃꯤꯟꯅꯔꯨꯁꯦ ꯍꯥꯏꯕꯨ?" "ꯌꯥꯏꯌꯦ꯫" ꯊꯣꯏꯕꯤ ꯕꯤꯠ ꯌꯥꯝ ꯂꯩꯇꯅ ꯂꯩꯊꯣꯛꯂꯒ ꯂꯩꯈꯤ꯫ ꯑꯁꯨꯝꯅ ꯍꯣꯇꯦꯜ ꯑꯃꯗ ꯆꯪꯂꯛꯇꯨꯅ ꯆꯥ ꯕꯣꯔꯥ ꯆꯥꯔꯤ꯫ ꯃꯥꯒꯤ ꯃꯤꯡꯗꯤ ꯉꯁꯥꯏ ꯄꯟꯈꯤꯕꯗ ꯈꯪꯍꯧꯔꯦ꯫ ꯑꯗꯨ ꯃꯁꯤꯒꯤꯗꯤ ꯃꯤꯡꯗꯤ ꯈꯪꯗꯦ꯫" ꯕꯤꯗ꯭ꯌꯥ ꯅꯣꯛꯃꯤ ꯅꯣꯛꯃꯤ, "ꯗꯗꯥ, ꯊꯣꯏꯕꯤ ꯀꯧꯕꯅꯦ꯫" "ꯑꯗꯨ ꯅꯣꯏ ꯉꯁꯥꯏꯗꯤ ꯑꯍꯨꯝ ꯁꯨꯗꯥꯏꯅꯦ, ꯑꯃꯗꯤ?" "ꯃꯥꯗꯤ ꯑꯩꯈꯣꯏꯒ ꯂꯝ ꯄꯨꯟꯗꯦ, ꯂꯥꯞꯄꯤ꯫ ꯑꯩꯈꯣꯏ ꯑꯅꯤꯅ ꯌꯨꯝ ꯊꯪꯅꯔꯦ꯫" "ꯑꯣ, ꯁꯦ, ꯆꯥꯁꯤꯜꯂꯣ꯫ ꯀꯩꯀꯩ ꯂꯧꯈꯤꯁꯤꯒꯦ?" "ꯌꯥꯔꯅꯤ, ꯄꯨꯛꯀ ꯄꯣꯛꯈꯥꯏꯗꯣꯔꯦ꯫" "ꯊꯣꯏꯕꯤ꯫" ꯊꯣꯏꯕꯤ ꯇꯨꯕꯣꯏꯗ ꯌꯦꯡꯂꯛꯏ꯫ "ꯅꯪꯒꯤꯗꯤ?" "ꯌꯥꯔꯦ, ꯆꯥꯃꯟꯈ꯭ꯔꯦ꯫" "ꯏꯁ, ꯀꯌꯥꯝ ꯆꯥꯔꯗꯅ?" "ꯃꯌꯥꯝ ꯆꯥꯏꯁꯤꯗꯤ꯫ ꯕꯤꯗ꯭ꯌꯥ, ꯅꯪ ꯂꯣꯏꯗ꯭ꯔꯤꯕꯣ? ꯊꯦꯡꯉꯦ, ꯑꯕꯣꯛꯅ ꯉꯥꯏꯔꯝꯃꯅꯤꯌꯦ꯫" "ꯑꯩꯁꯨ ꯂꯣꯏꯔꯦ꯫" "ꯏꯅꯦ, ꯀꯌꯥ ꯇꯥꯔꯒꯦ?" "ꯂꯨꯄꯥ 100 ꯇꯥꯔꯦ꯫" ꯋꯥꯂꯦꯠꯇꯒꯤ 100 ꯆꯞꯄꯤ ꯑꯃ ꯂꯧꯊꯣꯛꯇꯨꯅ, "ꯁꯤꯗ ꯂꯩꯔꯦ, ꯏꯅꯦ꯫" "ꯍꯣꯏ, ꯍꯣꯏ꯫" ꯇꯨꯕꯣꯏ ꯑꯅꯤꯗꯨꯗ ꯑꯣꯟꯁꯤꯟꯗꯨꯅ, "ꯂꯥꯎ꯫" "ꯌꯥꯔꯦ꯫ ꯑꯩꯅ ꯄꯨꯔꯛꯄꯅꯤ, ꯑꯩꯅ ꯊꯤꯜꯂꯒꯦ꯫" ꯎꯄꯥꯏ ꯂꯩꯇ ꯇꯟꯅ ꯇꯟꯅ ꯇꯨꯕꯣꯏꯅ ꯌꯨꯝ ꯐꯥꯎꯕ ꯊꯤꯟꯕ ꯇꯥꯔꯦ꯫ ꯑꯁꯨꯝꯅ ꯉꯥꯏꯍꯥꯛꯀꯤ ꯃꯇꯨꯡ ꯕꯤꯗ꯭ꯌꯥ ꯑꯃꯗꯤ ꯊꯣꯏꯕꯤ ꯀꯨꯝꯊꯔꯛꯏ꯫ "ꯑꯗꯨꯗꯤ ꯗꯗꯥ, ꯁꯨꯝ ꯂꯩꯍꯧꯔꯒꯦ꯫" "ꯍꯣꯏ꯫" ꯊꯣꯏꯕꯤꯅ ꯆꯪꯂꯛꯄꯗ ꯔꯤꯇꯥꯗꯨ ꯒꯦꯠꯇ ꯉꯥꯏꯗꯨꯅ ꯂꯩꯔꯝꯃꯤ꯫ "ꯁꯨꯁꯅꯥ ꯍꯜꯂꯛꯑꯦꯗꯅ?" ꯊꯣꯏꯕꯤ ꯔꯤꯇꯥꯕꯨ ꯇꯞꯅ ꯀꯣꯟꯕꯤꯗꯨꯅ, "ꯍꯣꯏ ꯑꯕꯣꯛ, ꯏꯃꯨꯡꯗ ꯁꯨꯝ ꯂꯩꯔꯝꯃꯨ ꯌꯥꯗ꯭ꯔꯣ?" "ꯁꯨꯁꯅꯥ ꯍꯜꯂꯛꯇꯕꯗꯨꯗ ꯉꯥꯏꯔꯝꯕꯅꯤ꯫" ꯃꯁꯨ ꯃꯕꯦꯟꯅ ꯆꯪꯂꯛꯄꯗ ꯃꯥꯡꯒꯣꯜꯗ ꯖꯣꯏ ꯐꯝꯂꯒ ꯂꯩꯔꯝꯃꯤ꯫ "ꯁꯨꯁꯅꯥ ꯂꯥꯛꯑꯦꯗꯅ, ꯄꯨꯄꯨꯗꯤ ꯅꯨꯡꯁꯥ ꯊꯤꯔꯨꯔꯦꯗꯅ, ꯃꯁꯛ ꯈꯪꯗꯕ ꯃꯤꯒ ꯆꯠꯃꯤꯟꯅꯈꯤꯕꯗꯨꯗ ꯂꯩꯕ ꯉꯝꯗꯗꯅ ꯂꯩꯔꯤꯅꯤ꯫" ꯊꯣꯏꯕꯤꯅ ꯅꯣꯛꯃꯤ ꯅꯣꯛꯃꯤ, "ꯄꯨꯄꯨ, ꯃꯕꯨꯛ ꯌꯥꯝꯅ ꯐꯖꯥꯅꯤ꯫" "ꯍꯣꯏꯅꯦ, ꯍꯣꯏꯅꯦ, ꯄꯨꯄꯨꯅ ꯌꯦꯡꯕꯗꯁꯨ ꯃꯕꯨꯛ ꯃꯄꯥꯎ ꯐꯕ, ꯏꯪ ꯇꯞꯄ, ꯆꯤꯡꯂꯦꯝꯕ ꯃꯥꯜꯂꯤ꯫ ꯃꯁꯛꯅ ꯃꯁꯛ ꯐꯖꯔꯤꯕ꯫" "ꯄꯨꯄꯨ, ꯑꯩꯗꯤ ꯐꯖꯗ꯭ꯔꯣ?" "ꯁꯨꯁꯅꯥꯗꯒꯤ ꯍꯦꯟꯕ ꯂꯩꯄꯣꯟꯇꯦꯗ꯫" "ꯑꯗꯨꯅꯦꯕ꯫ ꯑꯗꯣ ꯕꯕꯥ ꯍꯜꯂꯛꯈ꯭ꯔꯕꯣ?" "ꯍꯜꯂꯛꯈ꯭ꯔꯕꯅꯤ꯫ ꯅꯪꯒꯤ ꯆꯥꯅꯕ ꯁꯦꯝꯃꯤꯕꯅꯤ꯫" "ꯄꯨꯄꯨ, ꯑꯩꯗꯤ ꯕꯣꯔꯥ ꯆꯥꯔꯛꯏ꯫" "ꯍꯥ? ꯀꯩꯒꯤ ꯆꯥꯔꯛꯏꯕ? ꯃꯄꯥꯟꯒꯤ ꯄꯣꯠ ꯆꯥꯒꯅꯨ, ꯐꯠꯇꯦ ꯍꯥꯏꯕꯗꯨ ꯀꯥꯎꯔꯕꯣ ꯅꯪꯕꯣ?" "ꯄꯨꯄꯨ, ꯌꯥꯝ ꯆꯥꯕ ꯅꯠꯇꯦꯕ, ꯑꯩ ꯃꯇꯨꯝ ꯆꯥꯔꯣꯏꯒꯦꯕ꯫" "ꯄꯨꯄꯨꯅ ꯄꯥꯈꯠꯇꯅ ꯍꯥꯏꯕꯅꯤꯗ꯫ ꯆꯣ ꯆꯣ, ꯀꯥꯗ ꯆꯪꯉꯣ, ꯆꯣꯝꯕꯤꯗꯨ ꯌꯥꯝꯅ ꯈꯣꯡꯈ꯭ꯔꯕꯅꯤ꯫" "ꯑꯌꯥ, ꯀꯥꯎꯏ꯫" ꯑꯁꯤ ꯍꯥꯏꯔꯝꯃꯒ ꯆꯦꯟꯈꯤ꯫ ꯀꯥ ꯌꯧꯔꯛꯄꯗꯗꯤ ꯆꯣꯝꯕꯤꯗꯨ ꯃꯥꯒꯤ ꯐꯃꯨꯡꯗ ꯑꯔꯩ ꯇꯥꯈꯩ ꯁꯪꯂꯒ ꯈꯣꯡꯗꯨꯅ ꯂꯩꯔꯝꯃꯤ꯫ ꯊꯣꯏꯕꯤ ꯄ꯭ꯔꯞ ꯄ꯭ꯔꯞ ꯆꯪꯁꯤꯟꯗꯨꯅ ꯆꯣꯝꯕꯤꯕꯨ ꯁꯠ ꯄꯝꯈꯠꯂꯤ꯫ ꯃꯆꯤꯟꯗꯁꯨ ꯋꯥꯍꯩ ꯈꯔ ꯁꯣꯜꯂꯤ꯫ "ꯆꯣꯝꯕꯤ, ꯆꯤꯆꯦ ꯊꯦꯡꯗꯣꯛꯈ꯭ꯔꯦ꯫ ꯆꯤꯆꯦ ꯊꯦꯡꯗꯣꯛꯈ꯭ꯔꯦ, ꯁꯥꯎꯅꯨꯀꯣ, ꯅꯪ ꯅꯇꯣꯝꯇ ꯍꯨꯟꯗꯣꯛꯑꯝꯕꯒꯤ꯫" ꯆꯣꯝꯕꯤꯒꯤ ꯃꯃꯥꯏꯗꯒ ꯅꯥꯟꯗꯨꯅ ꯌꯥꯝ ꯅꯨꯡꯉꯥꯏꯇꯅ, "ꯆꯤꯆꯦꯁꯤ ꯐꯠꯇꯦ, ꯑꯩꯒꯤ ꯆꯣꯝꯕꯤ ꯃꯇꯣꯝꯇ ꯍꯨꯟꯗꯣꯛꯑꯝꯃꯤꯀꯣ꯫" ꯁꯟꯙ꯭ꯌꯥ ꯆꯪꯂꯛꯄꯒꯤ ꯂꯥꯏ ꯊꯥꯎꯃꯩ ꯊꯥꯔꯤꯉꯩ ꯃꯆꯥ ꯑꯉꯥꯎꯕꯒꯤ ꯒꯥꯔꯤꯗꯨ ꯃꯥꯂꯦꯝ ꯄ꯭ꯔꯤꯊꯤꯕꯤ ꯄꯨꯝꯕ ꯀꯥꯏꯔꯒꯦ ꯃꯇꯥꯒꯨꯝ ꯁꯥꯎꯝ ꯀꯟꯅ ꯊꯧꯖꯤꯜꯂꯛꯏ꯫ "ꯑꯣꯖꯥ ꯊꯣꯏ, ꯍꯜꯂꯛꯑꯕꯣ?" "ꯍꯣꯏ ꯃꯃꯥ, ꯑꯗꯣ ꯄꯄꯥꯗꯤ ꯍꯜꯂꯛꯈ꯭ꯔꯕꯣ?" "ꯎꯝ, ꯍꯜꯂꯛꯈ꯭ꯔꯕꯅꯤ꯫ ꯑꯩꯅ ꯊꯕꯛ ꯑꯃ ꯊꯥꯈꯤ ꯍꯥꯏꯅ ꯈꯨꯝꯕꯅꯤ꯫ ꯅꯪ ꯄꯄꯥ ꯈꯪꯂꯗꯤꯅꯦ, ꯅꯪ ꯍꯤꯡꯅ ꯄꯨꯝꯒꯦ ꯁꯣꯏꯅ ꯍꯥꯏꯔꯗꯕꯅꯤ꯫" "ꯃꯃꯥ, ꯀꯩꯁꯨ ꯉꯝꯃꯣꯏꯗ, ꯑꯩ ꯈꯪꯉꯦꯕ꯫ ꯑꯩꯁꯨ ꯄꯥꯈꯪ ꯑꯣꯏꯔꯤꯕꯒꯤ ꯈꯔ ꯉꯥꯎꯕꯩ ꯋꯥꯅꯤ꯫ ꯅꯨꯄꯤ ꯊꯤꯔꯒ ꯉꯥꯎ ꯌꯥꯄꯣꯟꯇꯦ꯫ ꯍꯧꯖꯤꯛ ꯈꯔ ꯉꯥꯎꯍꯧꯗ꯭ꯔꯗꯤ ꯍꯌꯦꯡ ꯅꯨꯄꯤ ꯊꯤꯔꯒ ꯉꯥꯎꯔꯗꯤ ꯅꯃꯧ ꯅꯨꯄꯤ ꯅꯨꯡꯉꯥꯏꯒꯗ꯭ꯔꯣ? ꯑꯩꯁꯨ ꯅꯃꯧ ꯅꯨꯄꯤꯗꯣ ꯋꯥꯕ ꯄꯥꯝꯗꯦꯕ꯫ ꯑꯗꯨꯅ ꯍꯧꯖꯤꯛ ꯈꯔ ꯉꯥꯎꯍꯧꯒꯦ꯫" ꯍꯩꯁꯤꯡꯕ ꯁꯥꯗꯅ ꯉꯥꯡꯂꯤꯕꯗꯨ ꯇꯥꯕꯗ ꯅꯨꯡꯁꯤ ꯅꯣꯛꯃꯤ ꯅꯣꯛꯃꯤ, "ꯍꯣꯏ, ꯍꯣꯏ, ꯉꯁꯤꯗꯤ ꯑꯩꯒꯤ ꯏꯆꯥꯁꯤ ꯃꯃꯥ ꯑꯩ ꯃꯥꯜꯂꯦꯗ꯫" ꯉꯥꯟꯕꯅ, "ꯉꯁꯤꯒꯤ ꯒ꯭ꯌꯥꯟ ꯈꯨꯇꯥꯁꯤꯅ ꯄꯨꯡ ꯀꯌꯥ ꯆꯠꯇꯣꯏꯅꯣ?" "ꯍꯣꯔꯦꯟ ꯆꯥꯛ ꯆꯥꯔꯝꯗꯥꯏ ꯐꯥꯎꯗꯤ ꯆꯠꯈꯤꯅꯤ꯫ ꯆꯥꯛ ꯆꯥꯁꯤꯟꯈ꯭ꯔꯗꯤ ꯃꯈꯥꯗ ꯇꯥꯈ꯭ꯔꯅꯤ꯫ ꯃꯁꯤ ꯀꯌꯥꯗꯅꯣ ꯌꯦꯡꯉꯨꯅꯦ꯫" ꯅꯨꯡꯁꯤ ꯄꯥꯈꯠꯅ, "ꯑꯩꯃ, ꯗꯗꯥ!" ꯄꯨꯔꯦꯜꯅ, "ꯕꯕꯥ, ꯑꯩ ꯎꯗ꯭ꯔꯤꯉꯩꯗ ꯃꯃꯥ ꯐꯨꯅꯨꯀꯣ꯫ ꯑꯩꯗ ꯇꯥꯏꯅ ꯉꯝꯗ꯭ꯔꯒ ꯃꯃꯥꯗ ꯐꯨ ꯂꯩꯔꯝꯃꯕ ꯅꯨꯡꯉꯥꯏꯅꯤ꯫" ꯄꯨꯔꯦꯜꯒꯤ ꯃꯇꯧꯗꯨꯗ ꯉꯥꯟꯕ ꯏ ꯀꯥꯔꯛꯀꯗꯧꯔꯦ꯫ ꯅꯨꯡꯁꯤꯅ, "ꯃꯆꯥꯊꯣꯏ, ꯅꯪ ꯆꯪꯉꯨꯆꯣ꯫" ꯄꯨꯔꯦꯟꯁꯨ ꯅꯣꯛꯃꯤ ꯅꯣꯛꯃꯤ, "ꯑꯩꯈꯣꯏ ꯃꯥꯅ ꯑꯩ ꯅꯨꯡꯁꯤꯕꯁꯤꯗꯤꯕ, ꯀꯩꯗ ꯍꯪꯉꯨꯔꯅꯤ?" "ꯃꯆꯥꯊꯣꯏ, ꯏꯆꯥ ꯋꯥꯔꯝꯃꯅꯤ, ꯆꯪꯉꯣ, ꯆꯪꯉꯣ꯫" ꯄꯨꯔꯦꯜ ꯅꯣꯛꯃꯤ ꯅꯣꯛꯃꯤ ꯃꯄꯥꯗ ꯍꯥꯏꯔꯞ ꯌꯦꯡꯉꯝꯃꯒ ꯀꯥꯗ ꯆꯪꯂꯛꯏ꯫ ꯉꯥꯟꯕꯅ, "ꯕꯦꯝ, ꯑꯩ ꯅꯪꯒꯤ ꯅꯆꯥꯒꯤ ꯃꯑꯣꯡꯁꯦ ꯑꯩ ꯄꯥꯝꯗꯦꯀꯣ꯫" "ꯑꯉꯥꯡ ꯑꯣꯏꯕꯗꯨꯗ ꯁꯨꯝ ꯇꯧꯖꯔꯤꯅꯤ꯫ ꯋꯥꯈꯜ ꯇꯥꯔꯀꯥꯟꯗ ꯃꯥꯏꯅ ꯐꯖꯔꯛꯁꯅꯤꯗ꯫" "ꯃꯥꯒꯤ ꯈꯟꯕꯗ ꯑꯩ ꯉꯥꯎꯔꯕꯅꯤꯅꯦ꯫" "ꯑꯣ, ꯃꯣꯏ ꯗꯗꯥꯁꯨ ꯍꯥꯟꯅ ꯒ꯭ꯌꯥꯟ ꯌꯥꯝ ꯇꯥꯔꯛꯈꯤꯒꯨꯝ ꯇꯧꯗꯥꯏꯅꯦ?" ꯉꯥꯟꯕ ꯃꯥꯒꯤ ꯂꯣꯏꯅꯕꯒꯤ ꯃꯇꯧꯗꯨꯗ ꯅꯣꯛꯂꯒ, "ꯑꯗꯨ ꯑꯣꯏꯔꯁꯨ ꯑꯩ ꯁꯨꯃꯥꯏꯅꯗꯤ ꯉꯥꯎꯔꯛꯇꯦꯗꯅ꯫" "ꯍꯥꯏꯁꯨ ꯍꯥꯏꯕꯅꯤ, ꯒ꯭ꯌꯥꯟꯗꯤ ꯐꯅ ꯐꯖꯅ ꯇꯥꯔꯛꯈꯤꯕꯅꯤ꯫" "ꯅꯪꯕꯨ ꯅꯨꯡꯁꯤ ꯃꯇꯝꯗꯣ, ꯅꯪꯉꯣꯟꯗ ꯑꯩꯅ ꯉꯥꯡꯕ ꯃꯌꯥꯝꯗꯣ, ꯅꯪ ꯐꯅ ꯐꯖꯅꯗꯤ ꯀꯞꯈꯤꯕꯅꯤ꯫" "ꯇꯥꯅꯤꯡꯗꯦꯍꯦ꯫" "ꯑꯗꯨꯒ ꯅꯪꯅ ꯑꯩꯒꯤ ꯅꯥꯛꯇ ꯂꯥꯛꯇꯨꯅ ꯑꯩꯉꯣꯟꯗ ꯐꯅ ꯐꯖꯅ ꯅꯩꯈꯤꯕꯅꯤꯍꯦ꯫ ꯑꯩꯅ ꯇꯨꯝꯕ ꯌꯥꯗꯕꯗꯒꯤ ꯕꯦꯜꯀꯣꯅꯤꯗ ꯊꯣꯛꯑꯒ ꯂꯦꯞꯄꯅ ꯀꯣꯡꯒꯥꯏꯅꯤ꯫" "ꯌꯥꯔꯦ ꯗꯗꯥ, ꯃꯈꯥ ꯇꯥꯕꯤꯔꯅꯨꯀꯣ꯫" ꯑꯁꯤ ꯍꯥꯏꯔꯝꯂꯒ ꯐꯦꯠ ꯂꯥꯎꯗꯨꯅ ꯆꯠꯈꯤ꯫ ꯉꯥꯟꯕ ꯅꯣꯛꯃꯤ ꯅꯣꯛꯃꯤ ꯌꯦꯡꯗꯨꯅ ꯂꯩꯍꯧꯏ꯫ "ꯍꯥ, ꯑꯩꯈꯣꯏꯁꯦ ꯃꯃꯥ ꯃꯄꯥꯒꯤ ꯃꯈꯥꯗ ꯂꯩꯔꯝꯕꯗꯒꯤ ꯏꯆꯥꯒꯤ ꯑꯃꯨꯛ ꯈꯟꯕ ꯃꯇꯝ ꯌꯧꯔꯦꯅꯦ꯫ ꯈꯔ ꯂꯩꯔꯗꯤ ꯏꯁꯨ ꯑꯃꯨꯛ ꯎꯒꯦ ꯍꯥꯏꯔꯅꯤ꯫ ꯑꯁ, ꯇꯟꯕꯨ ꯇꯜꯂꯦꯗ꯫ ꯑꯩꯁꯦ ꯍꯅꯨꯕ ꯍꯥꯏꯗꯨ ꯑꯣꯏꯗꯧꯔꯕ ꯃꯥꯜꯂꯦ꯫" ꯉꯥꯟꯕ ꯁꯨꯛꯇꯨꯅ, "ꯑꯁ, ꯑꯩ ꯍꯅꯨꯕꯗꯤ ꯇꯠꯂꯤꯗ꯫" "ꯍꯣ, ꯌꯥꯔꯦ ꯕꯕꯥ, ꯑꯃꯨꯛ ꯆꯤꯟꯇꯥ ꯇꯧꯔꯒ ꯂꯩꯔꯅꯨ꯫ ꯀꯩ ꯀꯥꯟꯗꯕꯗ꯫ ꯃꯁꯤꯗ ꯍꯥꯠꯂꯒꯦꯗꯣ꯫" ꯄꯨꯔꯦꯜ ꯍꯧ ꯊꯥꯒꯦ ꯆꯦꯟꯈꯤ꯫ ꯅꯨꯃꯤꯗꯥꯡꯒꯤ ꯃꯇꯝꯅꯤ꯫ ꯃꯌꯥꯝꯗꯨ ꯆꯥꯛ ꯆꯥꯃꯤꯟꯅꯔꯤ꯫ "ꯑꯕꯣ, ꯉꯥꯗꯨ ꯃꯆꯦꯠ ꯑꯝꯇ ꯄꯤꯔꯛꯑꯣ꯫" ꯅꯨꯡꯁꯤꯅ, "ꯑꯩ ꯅꯕꯣꯛꯇꯒꯤ ꯅꯤꯔꯨꯔꯅꯨꯅꯦ, ꯃꯃꯥꯗ ꯍꯥꯏꯔꯛꯄ ꯌꯥꯗ꯭ꯔꯣ?" ꯏꯕꯦꯝꯍꯜꯅ, "ꯌꯥꯔꯦ, ꯌꯥꯔꯦ, ꯑꯕꯣꯛꯇꯒꯤ ꯄꯤꯒꯦ꯫" ꯑꯁꯤ ꯍꯥꯏꯗꯨꯅ ꯄꯨꯔꯦꯜꯗ ꯃꯥꯒꯤ ꯁꯔꯨꯛ ꯉꯥ ꯃꯆꯦꯠ ꯑꯃ ꯍꯥꯞꯄꯤ꯫ ꯇꯥꯟꯖꯥꯗꯨꯗ ꯅꯨꯡꯁꯤꯒꯤ ꯐꯣꯟꯗ ꯀꯣꯜ ꯑꯃ ꯂꯥꯛꯏ꯫ ꯉꯥꯟꯕꯅ, "ꯀꯅꯥꯅꯣ? ꯄꯥꯏꯔꯨꯗꯅ꯫" "ꯑꯩꯃ, ꯅꯅꯥꯎꯅꯦ꯫" "ꯍꯜꯂꯣ, ꯅꯅꯥꯎ꯫" "ꯆꯦ, ꯍꯌꯦꯡ ꯑꯌꯨꯛꯇꯨ ꯌꯨꯝꯗ ꯂꯥꯛꯑꯣ꯫ ꯄꯨꯔꯦꯟꯁꯨ ꯄꯨꯔꯛꯑꯣ, ꯏꯅꯦꯁꯨ, ꯏꯕꯥꯏꯁꯨ ꯂꯣꯏꯅ ꯄꯨꯔꯛꯑꯣ꯫" "ꯑꯩꯃ, ꯀꯩ ꯂꯩꯒꯦꯅꯦ?" "ꯆꯦ, ꯑꯆꯧꯕꯗꯣ ꯍꯌꯦꯡ ꯌꯧꯔꯛꯑꯅꯤꯌꯦ꯫ ꯁꯤꯗ ꯆꯥꯛ ꯆꯔꯥ ꯑꯃꯇꯪ ꯆꯥꯁꯤ꯫" "ꯑꯩꯃ, ꯑꯩꯈꯣꯏ ꯑꯆꯧꯕ ꯍꯌꯦꯡ ꯂꯥꯛꯑꯅꯤ ꯍꯥꯏꯕ?" "ꯍꯣꯏ ꯆꯦ꯫" "ꯍꯣꯏ ꯍꯣꯏ, ꯂꯥꯛꯀꯦ ꯂꯥꯛꯀꯦ, ꯎꯗꯕꯁꯨ ꯀꯨꯏꯔꯦꯅꯦ꯫" ꯄꯨꯔꯦꯜ ꯍꯔꯥꯎꯅ ꯃꯃꯥꯗ ꯌꯦꯡꯂꯛꯏ꯫ ꯊꯣꯏꯕꯒꯤ ꯃꯆꯥ ꯑꯍꯜꯁꯨ ꯄꯨꯔꯦꯜꯒ ꯆꯍꯤ ꯍꯥꯏꯔꯞ ꯃꯥꯟꯅꯩ꯫ ꯌꯥꯝ ꯆꯥꯟꯅꯩ ꯑꯅꯤꯁꯤ꯫ ꯄꯤꯛꯂꯤꯉꯩꯗꯒꯤ ꯃꯄꯥꯟꯗ ꯆꯥꯎꯔꯛꯄ ꯑꯉꯥꯡꯅꯤ꯫ ꯑꯗꯨꯒ ꯗꯥꯏꯅꯦꯜꯒꯤ ꯃꯆꯥ ꯊꯣꯏꯕꯤꯁꯤ ꯌꯥꯝ ꯇꯥꯡꯅ ꯂꯥꯏ ꯇꯤꯟ ꯈꯣꯏꯔꯝꯂꯕ ꯃꯇꯨꯡ ꯐꯪꯖꯕ ꯃꯆꯥꯅꯨꯄꯤꯅꯤ꯫ ꯑꯗꯨꯃꯛꯅ ꯊꯣꯏꯕꯤꯕꯨ ꯌꯨꯝꯒꯤ ꯃꯤꯑꯣꯏꯁꯤꯡꯅ ꯁꯅꯥꯒꯨꯝꯅ ꯈꯜꯂꯤ, ꯃꯥ ꯁꯣꯛꯄ ꯌꯥꯗꯦ꯫ ꯍꯥꯏꯅꯈꯤꯕꯒꯤ ꯃꯇꯨꯡ ꯏꯟꯅ ꯑꯌꯨꯛꯇꯨ ꯃꯍꯩ ꯃꯍꯩ ꯌꯧꯁꯤꯜꯂꯛꯏ꯫ ꯑꯌꯨꯛꯇꯨ ꯌꯥꯝꯅ ꯂꯥꯡꯉꯤ꯫ ꯊꯣꯏꯕꯤ ꯑꯃꯗꯤ ꯄ꯭ꯔꯤꯌꯥꯁꯨ ꯂꯥꯛꯏ ꯉꯁꯤꯗꯤ꯫ ꯅꯨꯄꯤ ꯃꯆꯥ ꯑꯍꯨꯝꯗꯨ ꯆꯥꯛꯈꯨꯝꯗ ꯆꯥꯛ ꯊꯣꯡꯂꯤ꯫ ꯄꯨꯔꯦꯟꯅ ꯂꯧꯕ ꯆꯠꯈ꯭ꯔꯦ꯫ ꯉꯥꯏꯍꯥꯛꯀꯤ ꯃꯇꯨꯡ ꯁꯨꯃꯥꯡꯗ ꯒꯥꯔꯤ ꯑꯃ ꯈꯥꯝꯈꯤꯕꯗꯨꯗ ꯅꯨꯄꯤ ꯃꯆꯥ ꯑꯍꯨꯝꯗꯨ ꯆꯦꯟꯊꯣꯔꯛꯏ꯫ ꯃꯥꯡꯒꯣꯜꯗ ꯄꯨꯂꯞ ꯂꯦꯞꯄꯤ꯫ ꯒꯥꯔꯤꯒꯤ ꯊꯣꯡꯗꯣ ꯍꯥꯡꯗꯨꯅ ꯀꯨꯝꯊꯔꯛꯏ ꯑꯊꯣꯏꯕ꯫ ꯕꯤꯗ꯭ꯌꯥ ꯍꯔꯥꯎꯅ, "ꯇꯥꯆꯧ!" ꯑꯊꯣꯏꯕ ꯅꯣꯛꯃꯤ ꯅꯣꯛꯃꯤ ꯌꯦꯡꯂꯛꯏ꯫ ꯃꯤꯠꯐꯝ ꯑꯗꯨ ꯊꯣꯏꯕꯤꯗ ꯐꯠ ꯊꯝꯈꯤ꯫ ꯕꯦꯝꯕꯦꯝ ꯃꯆꯥꯒꯤ ꯃꯩ ꯄꯨꯗꯨꯅ ꯊꯣꯛꯂꯛꯏ꯫ ꯑꯊꯣꯏꯕ ꯁꯨꯝ ꯌꯦꯡꯂꯒ ꯂꯩꯕꯗꯨꯗ ꯄꯨꯔꯦꯜ ꯄ꯭ꯔꯞ ꯄ꯭ꯔꯞ ꯆꯪꯉꯛꯇꯨꯅ ꯑꯊꯣꯏꯕꯒꯤ ꯃꯈꯨꯠꯇꯒꯤ ꯕꯦꯒꯇꯨ ꯐꯠ ꯃꯨꯜꯂꯤ꯫ ꯃꯤꯀꯨꯞꯇꯨꯗ ꯒ꯭ꯌꯥꯟ ꯂꯥꯛꯏ ꯅꯨꯄꯥꯗꯨ꯫ ꯄꯨꯔꯦꯜ ꯁꯥꯎꯔꯞ ꯇꯧꯅ ꯅꯨꯄꯤꯗꯨꯗ ꯌꯦꯡꯂꯛꯏ꯫